ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ 38ꯁꯨꯕ ꯅꯦꯁꯅꯦꯜ ꯒꯦꯝꯁ ꯉꯁꯤ ꯆꯤꯡꯂꯦꯝꯂꯕ ꯊꯧꯔꯝ ꯑꯃꯒ ꯂꯣꯏꯅꯅ ꯎꯠꯇꯔꯥꯈꯟꯒꯤ ꯍꯜꯗ꯭ꯋꯥꯅꯤ ꯏꯟꯇꯔꯅꯦꯁꯅꯦꯜ ꯁ꯭ꯄꯣꯔꯠꯁ ꯀꯝꯄ꯭ꯂꯦꯛꯁꯇ ꯂꯣꯏꯁꯤꯟꯈ꯭ꯔꯦ꯫ ꯒꯦꯝꯁ ꯑꯁꯤꯗ ꯃꯅꯤꯄꯨꯔꯅ ꯁꯅꯥꯒꯤ ꯇꯀꯃꯥꯟ 14 ꯌꯥꯎꯅ ꯄꯨꯟꯅ ꯇꯀꯃꯥꯟ 55 ꯐꯪꯗꯨꯅ ꯃꯦꯗꯜ ꯇꯦꯂꯤꯒꯤ 11ꯁꯨꯕ ꯃꯐꯝꯗ ꯂꯩꯈꯤ꯫ ꯃꯅꯤꯄꯨꯔꯗ ꯅꯥꯒꯥ ꯐꯨꯔꯨꯞꯀꯤ ꯃꯔꯨ ꯃꯔꯥꯡ ꯍꯨꯟꯕꯒꯤ ꯀꯨꯝꯍꯩ ꯂꯨꯏ ꯉꯥꯏꯅꯤ ꯍꯌꯦꯡ ꯁꯦꯅꯥꯄꯇꯤ ꯖꯤꯂꯥꯗ ꯄꯥꯡꯊꯣꯛꯅꯕ ꯁꯦꯝ ꯁꯥꯕ ꯂꯣꯏꯔꯦ꯫ ꯔꯥꯖ꯭ꯌꯄꯥꯜ ꯑꯃꯁꯨꯡ ꯃꯅꯤꯄꯨꯔ ꯕꯤꯙꯥꯟ ꯁꯚꯥꯒꯤ ꯑꯙ꯭ꯌꯛꯁꯅ ꯌꯥꯏꯐ ꯄꯥꯎꯖꯦꯜ ꯄꯤꯔꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯏꯟꯗꯤꯌꯥꯁ ꯑꯦꯛ ꯏꯁ ꯄꯣꯂꯤꯁꯤ ꯑꯃꯁꯨꯡ ꯊꯥꯏꯂꯦꯟꯁ ꯑꯦꯛ ꯋꯦꯁ ꯄꯣꯂꯤꯁꯤꯅ ꯂꯩꯕꯥꯛ ꯑꯅꯤꯒꯤ ꯆꯥꯎꯈꯠꯄꯗ ꯍꯦꯟꯅ ꯃꯇꯦꯡ ꯄꯥꯡꯂꯤ ꯑꯃꯁꯨꯡ ꯅꯨꯄꯤꯁꯤꯡꯅ ꯃꯈꯣꯏꯒꯤ ꯃꯪꯂꯥꯟ ꯍꯦꯟꯅ ꯆꯥꯎꯊꯣꯛꯍꯟꯗꯨꯅ ꯃꯪꯂꯥꯟ ꯑꯗꯨ ꯃꯪꯐꯥꯎꯅꯅꯕ ꯍꯣꯠꯅꯅꯕ ꯔꯥꯁꯇ꯭ꯔꯄꯇꯤ ꯗ꯭ꯔꯧꯄꯗꯤ ꯃꯨꯔꯃꯨꯅ ꯑꯄꯤꯜ ꯇꯧꯔꯤ꯫ 38ꯁꯨꯕ ꯅꯦꯁꯅꯦꯜ ꯒꯦꯝꯁ ꯉꯁꯤ ꯂꯣꯏꯁꯤꯟꯈ꯭ꯔꯦ꯫ ꯎꯠꯇꯔꯥꯈꯟꯗ ꯃꯃꯥꯡ ꯊꯥꯒꯤ 28ꯗꯒꯤ ꯆꯠꯊꯔꯛꯈꯤꯕ ꯒꯦꯝꯁ ꯑꯁꯤꯒꯤ ꯉꯁꯤ ꯍꯜꯗ꯭ꯋꯥꯅꯤ ꯏꯟꯇꯔꯅꯦꯁꯅꯦꯜ ꯁ꯭ꯄꯣꯔꯠꯁ ꯀꯝꯄ꯭ꯂꯦꯛꯁꯇ ꯂꯣꯏꯁꯤꯟꯈꯤ꯫ ꯃꯊꯪꯒꯤ ꯅꯦꯁꯅꯦꯜ ꯒꯦꯝꯁ ꯃꯦꯘꯥꯂꯌꯥꯗ ꯄꯥꯡꯊꯣꯛꯂꯒꯅꯤ꯫ ꯒꯦꯝꯁꯀꯤ ꯐ꯭ꯂꯦꯒ ꯏꯟꯗꯤꯌꯟ ꯑꯣꯂꯦꯝꯄꯤꯛ ꯑꯦꯁꯣꯁꯤꯌꯦꯁꯟꯒꯤ ꯄ꯭ꯔꯁꯤꯗꯦꯟꯠ ꯑꯃꯁꯨꯡ MP doctor PT ꯎꯁꯥꯅ ꯒ꯭ꯔꯤꯍ ꯃꯟꯇ꯭ꯔꯤ ꯑꯃꯤꯠ ꯁꯥꯍꯗ ꯈꯨꯠꯁꯤꯟꯅꯈꯤ꯫ ꯁ꯭ꯔꯤ ꯑꯃꯤꯠ ꯁꯥꯍꯅ ꯐꯤꯔꯥꯜ ꯑꯗꯨ ꯃꯊꯪꯒꯤ ꯅꯦꯁꯅꯦꯜ ꯒꯦꯝꯁꯀꯤ ꯌꯨꯝꯕꯨ ꯑꯣꯏꯒꯗꯧꯔꯤꯕ ꯃꯦꯘꯥꯂꯌꯥꯒꯤ ꯃꯨꯈ꯭ꯌ ꯃꯟꯇ꯭ꯔꯤ ꯀꯣꯟꯔꯥꯗ ꯀꯦ ꯁꯪꯃꯥꯗ ꯈꯨꯠꯁꯤꯟꯅꯈꯤ꯫ और अब मैं पीटी उषा जी से निवेदन करती हूँ कि आप माननीय श्री अमित शाह जी को ये ध्वज सौंपें। और अब गृह मंत्री जी से निवेदन है कि आप माननीय मुख्यमंत्री मेघालय, देवियों सज्जनों, अगले साल इन खेलों का आयोजन करेगा। तो आइए, इस ऐतिहासिक क्षण को भी तालियों से उसे सम्मानित करें। ꯅꯦꯁꯅꯦꯜ ꯒꯦꯝꯁ ꯂꯣꯏꯁꯤꯟꯕꯒꯤ ꯊꯧꯔꯝꯗ ꯁꯔꯨꯛ ꯌꯥꯔꯗꯨꯅ ꯒ꯭ꯔꯤꯍ ꯃꯟꯇ꯭ꯔꯤ ꯑꯃꯤꯠ ꯁꯥꯍꯅ ꯍꯥꯏ, ꯁꯥꯟꯅ ꯈꯣꯠꯅꯕ ꯍꯥꯏꯕꯁꯤꯗꯤ ꯃꯥꯏꯊꯤꯕ ꯑꯃꯁꯨꯡ ꯃꯥꯏ ꯄꯥꯛꯄ ꯂꯩꯒꯅꯤ꯫ ꯒꯦꯝꯁ ꯑꯁꯤꯗ ꯇꯀꯃꯥꯟ ꯐꯪꯍꯧꯗꯦ ꯍꯥꯏꯗꯨꯅ ꯅꯤꯡꯍꯟꯅꯕ ꯄꯣꯛꯂꯣꯏꯗꯕꯅꯤ꯫ ꯃꯦꯘꯥꯂꯌꯥꯗ ꯄꯥꯡꯊꯣꯛꯀꯗꯧꯔꯤꯕ 39ꯁꯨꯕ ꯅꯦꯁꯅꯦꯜ ꯒꯦꯝꯁꯇ ꯁꯔꯨꯛ ꯌꯥꯗꯨꯅ ꯇꯀꯃꯥꯟ ꯐꯪꯅꯕ ꯁꯥꯟꯅꯔꯣꯏꯁꯤꯡꯅ ꯍꯦꯟꯅ ꯀꯟꯅ ꯍꯣꯠꯅꯒꯗꯕꯅꯤ꯫ मैं सभी देवभूमि के खिलाड़ियों को, जिन्होंने देवभूमि को खेल भूमि बनाने का यत्न किया है, वो सभी को बहुत अनंत शुभकामनाएं देना चाहता हूं। 16,000 खिलाड़ी जो खेले, लगभग 435 खेलों में खेले, कुछ जीते, कुछ हारे, हार और जीत, उसका खेल से कोई मतलब नहीं। जीत का जज्बा और हार से निराश न होना, यही खेल का संदेश है। इसलिए जो जीते हैं और जो हारे हैं, वो सभी खिलाड़ियों को मैं अनंत अनंत शुभकामनाएं देता हूं। मेघालय में आपके लिए एक और मौका है, अगली बार मेडल लेकर आइए। ऐसी मेरी सभी को बहुत बहुत शुभकामनाएं। 38ꯁꯨꯕ ꯎꯠꯇꯔꯥꯈꯟꯗ ꯅꯦꯁꯅꯦꯜ ꯒꯦꯝꯁ ꯍꯧꯅꯕꯤ ꯃꯇꯨꯡ ꯏꯟꯅ ꯂꯣꯏꯁꯤꯟꯈ꯭ꯔꯦ꯫ ꯏꯟꯗꯤꯌꯟ ꯑꯣꯂꯦꯝꯄꯤꯛ ꯑꯦꯁꯣꯁꯤꯌꯦꯁꯟꯒꯤ ꯄ꯭ꯔꯁꯤꯗꯦꯟꯠ ꯗꯥꯛꯇꯔ PT ꯎꯁꯥꯅ ꯒꯦꯝꯁ ꯑꯁꯤꯕꯨ ꯂꯣꯏꯁꯤꯜꯂꯦ ꯍꯥꯏꯅ ꯂꯥꯎꯊꯣꯛꯈꯤ꯫ और अब मैं आदरपूर्वक निवेदन करती हूँ श्रीमती PT Usha जी से कि वे 38 नेशनल गेम्स का आधिकारिक समापन की घोषणा करें। Now I declare 38th National Games 2025 closed. और देवी सज्जनों, इसी घोषणा के साथ हम सब इस गौरवशाली परंपरा का साक्षी बनने जा रहे हैं। जैसे कि आप देख सकते हैं, इसमें अब राष्ट्रीय खेलों का ध्वज अति सम्मानपूर्वक उतारा जाएगा। ꯒꯦꯝꯁ ꯑꯁꯤꯗ ꯃꯅꯤꯄꯨꯔꯅ ꯁꯅꯥꯒꯤ ꯇꯀꯃꯥꯟ 14, ꯂꯨꯄꯥꯒꯤ ꯇꯀꯃꯥꯟ 16 ꯑꯃꯁꯨꯡ ꯁꯦꯟꯖꯦꯡꯒꯤ ꯇꯀꯃꯥꯟ 25, ꯄꯨꯟꯅ ꯇꯀꯃꯥꯟ 55 ꯐꯪꯗꯨꯅ ꯃꯦꯗꯜ ꯇꯦꯂꯤꯒꯤ 11ꯁꯨꯕ ꯃꯐꯝꯗ ꯂꯩꯈꯤ꯫ ꯁꯔꯚꯤꯁꯦꯁ ꯁ꯭ꯄꯣꯔꯠꯁ ꯀꯟꯇ꯭ꯔꯣꯜ ꯕꯣꯔꯗꯅ ꯁꯅꯥꯒꯤ 68, ꯂꯨꯄꯥꯒꯤ 26 ꯑꯃꯁꯨꯡ ꯁꯦꯟꯖꯦꯡꯒꯤ 27, ꯄꯨꯟꯅ ꯇꯀꯃꯥꯟ 121 ꯐꯪꯗꯨꯅ ꯒꯦꯝꯁ ꯑꯁꯤꯒꯤ ꯆꯦꯝꯄꯤꯌꯟ ꯑꯣꯏꯔꯦ꯫ ꯃꯍꯥꯔꯥꯁꯇ꯭ꯔꯅ ꯁꯅꯥꯒꯤ 54, ꯂꯨꯄꯥꯒꯤ 71 ꯑꯃꯁꯨꯡ ꯁꯦꯟꯖꯦꯡꯒꯤ 76, ꯄꯨꯟꯅ ꯇꯀꯃꯥꯟ 201 ꯐꯪꯗꯨꯅ ꯔꯅꯔꯁ ꯑꯞ ꯇꯥꯔꯦ꯫ ꯑꯗꯨꯒ ꯍꯔꯤꯌꯥꯅꯥꯅ ꯁꯅꯥꯒꯤ 48, ꯂꯨꯄꯥꯒꯤ 47 ꯑꯃꯗꯤ ꯁꯦꯟꯖꯦꯡꯒꯤ 58, ꯄꯨꯟꯅ ꯇꯀꯃꯥꯟ 153 ꯐꯪꯗꯨꯅ ꯐꯥꯔꯁ ꯔꯅꯔꯁ ꯑꯞ ꯇꯥꯔꯦ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯅ ꯂꯥꯟꯖꯦꯟꯅꯔꯛꯇꯨꯅ ꯊꯧꯕꯥꯜ ꯖꯤꯂꯥꯒꯤ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯤꯑꯣꯏꯁꯤꯡꯒꯤ ꯔꯦꯁꯤꯗꯦꯟꯁꯤꯌꯦꯜ ꯁ꯭ꯀꯤꯜ ꯇ꯭ꯔꯦꯅꯤꯡ ꯄ꯭ꯔꯣꯒ꯭ꯔꯥꯝ ꯄꯥꯡꯊꯣꯛꯄꯗ ꯔꯥꯖ꯭ꯌ ꯁꯔꯀꯥꯔꯅ ꯑꯌꯥꯕ ꯄꯤꯔꯦ꯫ ꯊꯧꯕꯥꯜ ꯖꯤꯂꯥꯒꯤ ꯗꯤꯄꯨꯇꯤ ꯀꯃꯤꯁꯅꯔ ꯊꯣꯛꯄ ꯆꯦꯔꯣꯜ ꯑꯃꯅ ꯍꯥꯏ, ꯇ꯭ꯔꯦꯅꯤꯡ ꯄ꯭ꯔꯣꯒ꯭ꯔꯥꯝ ꯑꯁꯤꯒꯤ ꯃꯈꯥꯗ ꯑꯦꯌꯔ ꯏꯟꯗꯤꯌꯥ ꯑꯃꯁꯨꯡ ꯏꯟꯗꯤꯒꯣ ꯑꯦꯌꯔꯂꯥꯏꯟꯁꯇ ꯀꯦꯕꯤꯟ ꯀ꯭ꯔꯨ ꯑꯣꯏꯅꯕꯒꯤꯗꯃꯛ ꯃꯤꯑꯣꯏ 500 ꯇ꯭ꯔꯦꯅꯤꯡ ꯄꯤꯒꯅꯤ꯫ ꯇ꯭ꯔꯦꯅꯤꯡ ꯑꯁꯤꯗ ꯌꯥꯎꯅꯤꯡꯕ ꯃꯤꯑꯣꯏꯁꯤꯡꯅ ꯔꯤꯂꯤꯐ ꯀꯦꯝꯞꯀꯤ ꯅꯣꯗꯦꯜ ꯑꯣꯐꯤꯁꯔꯒꯤ ꯈꯨꯠꯊꯥꯡꯗ ꯊꯥ ꯑꯁꯤꯒꯤ 17 ꯐꯥꯎꯕꯗ ꯑꯀꯨꯞꯄ ꯃꯔꯣꯜ ꯄꯤꯁꯤꯜꯂꯛꯄ ꯌꯥꯒꯅꯤ ꯍꯥꯏꯔꯤ꯫ ꯆꯨꯔꯥꯆꯥꯟꯄꯨꯔ ꯖꯤꯂꯥꯒꯤ ꯑꯣꯏꯅꯁꯨ ꯆꯍꯤ 18ꯗꯒꯤ 27 ꯐꯥꯎꯕꯒꯤ ꯃꯅꯨꯡꯗ ꯂꯩꯕ ꯁꯛꯈꯪꯂꯕ ꯌꯨꯅꯤꯚꯔꯁꯤꯇꯤꯗꯒꯤ ꯒ꯭ꯔꯦꯖꯨꯑꯦꯠ ꯂꯣꯏꯔꯕꯁꯤꯡꯅ ꯗꯦꯜꯂꯤꯗ ꯔꯦꯁꯤꯗꯦꯟꯁꯤꯌꯦꯜ ꯁ꯭ꯀꯤꯜ ꯇ꯭ꯔꯦꯅꯤꯡ ꯄ꯭ꯔꯣꯒ꯭ꯔꯥꯝ ꯌꯥꯎꯕ ꯌꯥꯒꯅꯤ ꯍꯥꯏꯔꯤ꯫ ꯌꯥꯎꯅꯤꯡꯕ ꯀꯦꯟꯗꯤꯗꯦꯠꯁꯤꯡꯅ ꯊꯥ ꯑꯁꯤꯒꯤ 18 ꯐꯥꯎꯕꯒꯤ ꯃꯅꯨꯡꯗ ꯃꯔꯤ ꯂꯩꯅꯕ SDO office ꯅꯠꯇ꯭ꯔꯒ DC ꯑꯣꯐꯤꯁꯇ ꯅꯝꯊꯣꯛꯂꯕ ꯐꯣꯔꯝ ꯃꯦꯟꯁꯤꯜꯂꯒ ꯄꯤꯁꯤꯜꯂꯛꯄ ꯌꯥꯒꯅꯤ ꯍꯥꯏꯅ ꯆꯨꯔꯥꯆꯥꯟꯄꯨꯔ ꯖꯤꯂꯥꯒꯤ ꯗꯤꯄꯨꯇꯤ ꯀꯃꯤꯁꯅꯔꯅ ꯍꯥꯏꯔꯤ꯫ ꯕꯦꯇꯤ ꯕꯆꯥꯎ ꯕꯦꯇꯤ ꯄꯔꯥꯎ ꯆꯍꯤ 10 ꯐꯥꯔꯛꯄꯒ ꯃꯔꯤ ꯂꯩꯅꯅ Preconception and Prenatal Diagnostic Techniques Actꯀꯤ ꯃꯈꯥꯗ ꯃꯤꯌꯥꯝꯕꯨ ꯍꯦꯟꯅ ꯚꯥꯞ ꯇꯥꯍꯟꯅꯕ ꯊꯧꯔꯝ ꯑꯃ ꯅꯣꯅꯦ ꯖꯤꯂꯥꯗ ꯄꯥꯡꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯅꯣꯅꯦꯅ ICDS ꯁꯦꯜ ꯑꯃꯁꯨꯡ ꯋꯥꯟ ꯁ꯭ꯇꯣꯞ ꯁꯦꯟꯇꯔ ꯅꯣꯅꯦꯒ ꯄꯨꯟꯅ ꯁꯤꯟꯗꯨꯅ ꯈꯨꯝꯖꯤꯗ ꯂꯩꯕ ꯁꯦꯟꯠ ꯖꯣꯁꯦꯐ ꯁ꯭ꯀꯨꯜꯗ ꯄꯥꯡꯊꯣꯛꯈꯤꯕ ꯊꯧꯔꯝ ꯑꯗꯨꯗ ꯃꯍꯩꯔꯣꯏ 135 ꯔꯣꯝ ꯁꯔꯨꯛ ꯌꯥꯈꯤ꯫ ꯊꯧꯔꯝ ꯑꯁꯤ ꯕꯦꯔꯦꯟ ꯕꯦꯞꯇꯤꯁ ꯑꯦꯀꯥꯗꯃꯤꯗꯁꯨ ꯄꯥꯡꯊꯣꯛꯈꯤ, ꯃꯗꯨꯗ ꯃꯍꯩꯔꯣꯏ 160 ꯔꯣꯝ ꯁꯔꯨꯛ ꯌꯥꯈꯤ꯫ ꯄꯥꯎꯒꯤ ꯃꯔꯛ ꯊꯠꯅ ꯕ꯭ꯔꯦꯛ ꯑꯃ꯫ ꯅꯨꯄꯤꯁꯤꯡꯅ ꯅꯨꯄꯤ ꯑꯣꯏꯕꯤꯒꯤ ꯑꯅꯥꯕꯕꯨ ꯂꯣꯠꯁꯤꯟꯗꯨꯅ ꯊꯝꯕ ꯊꯥꯗꯣꯛꯂꯁꯤ꯫ ꯆꯠꯂꯤꯕ ꯊꯥ ꯑꯁꯤꯒꯤ ꯂꯩꯄꯥꯛꯄꯣꯛꯄ, ꯌꯨꯝꯁꯀꯩꯁ, ꯁꯒꯣꯜꯁꯦꯟ ꯅꯨꯃꯤꯠ ꯈꯨꯗꯤꯡꯒꯤ ꯂꯦꯝꯅ ꯒꯥꯏꯅꯤ ꯑꯣꯟꯀꯣꯂꯣꯖꯤ ꯗꯣꯛꯇꯔ ꯇꯥꯟꯅꯕꯇ ꯅꯠꯇꯅ free pap smear test, breast screening, colposcopy ꯑꯃꯗꯤ ꯊꯥꯏꯔꯣꯏꯗ ꯁ꯭ꯀ꯭ꯔꯤꯅꯤꯡ ꯂꯦꯝꯅ ꯌꯦꯡꯊꯣꯛꯄꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ NABH ꯐꯪꯂꯕ American Oncology Institute, Babina Speciality Hospital, Sajiwa Jail Road, Khabeisoi, Imphal ꯏꯁꯇ ꯇꯥꯟꯅꯕꯤꯌꯨ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯃꯅꯤꯄꯨꯔꯗ ꯅꯥꯒꯥ ꯐꯨꯔꯨꯞꯀꯤ ꯃꯔꯨ ꯃꯔꯥꯡ ꯍꯨꯟꯕꯒꯤ ꯀꯨꯝꯍꯩ ꯂꯨꯏ ꯉꯥꯏꯅꯤ ꯄꯥꯡꯊꯣꯛꯅꯕ ꯁꯦꯝ ꯁꯥꯕ ꯂꯣꯏꯔꯦ꯫ ꯅꯥꯒꯥꯁꯤꯡꯒꯤ ꯈ꯭ꯋꯥꯏꯗꯒꯤ ꯆꯥꯎꯕ ꯀꯨꯝꯍꯩ ꯑꯁꯤ ꯌꯨꯅꯥꯏꯇꯦꯗ ꯅꯥꯒꯥ ꯀꯥꯎꯟꯁꯤꯜꯒꯤ ꯃꯤꯠꯌꯦꯡ ꯃꯈꯥꯗ ꯁ꯭ꯇꯦꯠ ꯂꯦꯚꯦꯜ ꯑꯣꯔꯒꯅꯥꯏꯖꯤꯡ ꯀꯃꯤꯇꯤꯅ ꯁꯤꯟꯕꯅꯤ꯫ ꯀꯨꯝꯍꯩ ꯑꯁꯤ ꯁꯦꯅꯥꯄꯇꯤ ꯖꯤꯂꯥꯒꯤ ꯗꯤꯁꯇ꯭ꯔꯤꯛ ꯍꯦꯗꯀ꯭ꯋꯥꯔꯇꯔꯁꯀꯤ ꯀꯇꯣꯃꯤꯗ ꯄꯥꯡꯊꯣꯛꯀꯅꯤ꯫ ꯅꯥꯠꯀꯤ ꯖꯒꯣꯏ ꯏꯁꯩꯅ ꯀꯨꯝꯍꯩ ꯑꯁꯤꯒꯤ ꯃꯄꯨꯡ ꯑꯣꯏꯕ ꯁꯛꯇꯝ ꯑꯣꯏꯒꯅꯤ꯫ ꯑꯩꯈꯣꯏꯒꯤ ꯁꯦꯅꯥꯄꯇꯤ ꯄꯥꯎꯃꯤ A ꯍꯦꯀꯤꯅꯤꯅ ꯍꯥꯏ, ꯀꯨꯝꯍꯩ ꯑꯁꯤꯗ ꯁꯔꯨꯛ ꯌꯥꯒꯗꯕ ꯃꯅꯤꯄꯨꯔꯒꯤ ꯇꯣꯉꯥꯟ ꯇꯣꯉꯥꯟꯕ ꯃꯐꯝꯗꯒꯤ ꯅꯥꯒꯥ ꯐꯨꯔꯨꯞꯀꯤ ꯃꯤꯑꯣꯏꯁꯤꯡ ꯑꯃꯁꯨꯡ ꯀꯨꯝꯍꯩ ꯑꯁꯤꯒꯤ ꯕꯥꯔꯇꯣꯟ ꯐꯪꯂꯕ ꯃꯤꯑꯣꯏꯁꯤꯡ ꯊꯨꯡꯂꯕ ꯍꯧꯔꯦ꯫ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯁꯀꯤ ꯀꯇꯣꯃꯥꯏꯗ ꯅꯥꯒꯥꯁꯤꯡꯒꯤ ꯃꯔꯨ ꯃꯔꯥꯡ ꯍꯨꯟꯕꯒꯤ ꯀꯨꯝꯍꯩ ꯂꯨꯏ-ꯉꯥꯏ-ꯅꯤ 2025 ꯄꯥꯡꯊꯣꯛꯅꯕ ꯁꯦꯝ ꯁꯥꯕ ꯂꯣꯏꯔꯦ꯫ ꯀꯨꯝꯍꯩ ꯑꯁꯤꯗ ꯁꯔꯨꯛ ꯌꯥꯒꯗꯕ ꯀꯜꯆꯔꯦꯜ ꯇ꯭ꯔꯨꯞꯁꯤꯡ ꯑꯃꯁꯨꯡ VIPꯁꯤꯡ ꯍꯧꯖꯤꯛ ꯀꯇꯣꯃꯥꯏꯗ ꯊꯨꯡꯂꯗꯨꯅ ꯂꯩꯔꯦ꯫ ꯍꯧꯖꯤꯛ ꯍꯧꯖꯤꯛ ꯏꯟꯇ꯭ꯔꯣꯗꯛꯇꯣꯔꯤ ꯁꯦꯁꯟ ꯑꯃ ꯁꯤꯜꯂꯤ꯫ ꯃꯅꯤꯄꯨꯔꯒꯤ ꯑꯇꯩ ꯖꯤꯂꯥꯁꯤꯡꯗꯒꯤ ꯗꯦꯂꯤꯒꯦꯠ 700 ꯍꯦꯟꯕꯅ ꯔꯦꯖꯤꯁꯇꯔ ꯇꯧꯔꯦ꯫ ꯑꯇꯩꯁꯨ ꯂꯥꯛꯈꯤꯕ ꯌꯥꯔꯤ꯫ ꯍꯌꯦꯡ ꯄꯥꯡꯊꯣꯛꯀꯗꯧꯔꯤꯕ ꯂꯨꯏ-ꯉꯥꯏ-ꯅꯤ ꯐꯦꯁꯇꯤꯚꯦꯜ ꯑꯁꯤꯒꯤ ꯋꯥꯈꯜꯂꯣꯟꯗꯤ ꯁꯦꯂꯦꯕ꯭ꯔꯦꯇꯤꯡ ꯅꯥꯒꯥ ꯀꯜꯆꯔꯦꯜ ꯐ꯭ꯌꯨꯖꯟ ꯍꯥꯏꯕꯁꯤꯅꯤ꯫ ꯑꯀꯥꯁꯕꯥꯅꯤ ꯏꯝꯐꯥꯜꯒꯤ ꯄꯥꯎꯒꯤꯗꯃꯛ ꯁꯦꯅꯥꯄꯇꯤ ꯍꯦꯗꯀ꯭ꯋꯥꯔꯇꯔꯁꯀꯤ ꯀꯇꯣꯃꯥꯏꯗꯒꯤ A ꯍꯦꯈꯤꯅꯤ꯫ ꯅꯥꯒꯥꯁꯤꯡꯒꯤ ꯃꯔꯨ ꯃꯔꯥꯡ ꯍꯨꯟꯕꯒꯤ ꯀꯨꯝꯍꯩꯅ ꯂꯥꯛꯄꯗ ꯔꯥꯖ꯭ꯌꯄꯥꯜ ꯑꯖꯌ ꯀꯨꯃꯥꯔ ꯚꯜꯂꯥꯅ ꯃꯅꯤꯄꯨꯔꯒꯤ ꯃꯤꯌꯥꯝ, ꯃꯔꯨꯑꯣꯏꯅ ꯅꯥꯒꯥ ꯖꯥꯇꯤꯁꯤꯡꯗ ꯌꯥꯏꯐ ꯄꯥꯎꯖꯦꯜ ꯄꯤꯔꯛꯂꯤ꯫ ꯄꯥꯎꯖꯦꯜ ꯑꯃꯗ ꯔꯥꯖ꯭ꯌꯄꯥꯜꯅ ꯍꯥꯏ, ꯀꯨꯝꯍꯩ ꯑꯁꯤꯅ ꯍꯔꯥꯎ ꯅꯨꯡꯉꯥꯏꯕ ꯑꯃꯗꯤ ꯃꯍꯩ ꯃꯔꯣꯡ ꯃꯔꯥꯡ ꯀꯥꯏꯅ ꯂꯣꯛꯅꯕ ꯏꯁꯣꯔꯗ ꯊꯧꯅꯤꯖꯩ꯫ ꯂꯨꯏ-ꯉꯥꯏ-ꯅꯤꯅ ꯅꯥꯒꯥꯁꯤꯡꯒꯤꯗ ꯅꯠꯇꯅ ꯖꯥꯇꯤ ꯈꯨꯗꯤꯡꯃꯛꯀꯤ ꯑꯃꯠꯇ ꯑꯣꯏꯕ, ꯁꯥꯟꯇꯤ ꯂꯩꯕ, ꯅꯨꯡꯁꯤ ꯆꯥꯟꯅꯕꯒꯤ ꯈꯨꯗꯝ ꯑꯣꯏꯔꯤ꯫ ꯃꯍꯥꯛꯅ ꯍꯥꯏ, ꯍꯧꯈꯤꯕ ꯆꯍꯤ ꯀꯌꯥꯗ ꯂꯨꯏ-ꯉꯥꯏ-ꯅꯤ ꯑꯁꯤ ꯁꯤꯡꯊꯥꯅꯤꯡꯉꯥꯏ ꯑꯣꯏꯕ ꯌꯥꯕ ꯇꯨꯔꯤꯁ ꯐꯦꯁꯇꯤꯚꯦꯜ ꯑꯃ ꯑꯣꯏꯔꯛꯂꯤ꯫ ꯅꯨꯃꯤꯠ ꯑꯁꯤꯅ ꯂꯥꯛꯄꯗ ꯃꯤꯄꯨꯝ ꯈꯨꯗꯤꯡꯃꯛꯄꯨ ꯌꯥꯏꯐ ꯄꯥꯎꯖꯦꯜ ꯄꯤꯔꯤ꯫ ꯃꯍꯥꯛꯀꯤ ꯄꯥꯎꯖꯦꯜꯗ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯅ ꯍꯥꯏ, ꯂꯨꯏ-ꯉꯥꯏ-ꯅꯤ ꯀꯨꯝꯍꯩ ꯑꯁꯤ ꯑꯐꯕ ꯃꯍꯩ ꯃꯔꯣꯡ ꯂꯣꯛꯅꯅꯕ ꯑꯃꯗꯤ ꯃꯤꯌꯥꯝꯒꯤ ꯌꯥꯏꯐꯅꯕ ꯃꯄꯨꯡ ꯃꯥꯒꯤ ꯃꯐꯝꯗ ꯊꯧꯅꯤꯖꯕꯅꯤ꯫ ꯂꯨꯏ-ꯉꯥꯏ-ꯅꯤ ꯍꯥꯏꯕꯁꯤ ꯇꯥꯡꯈꯨꯜ, ꯔꯣꯡꯃꯩ ꯑꯃꯁꯨꯡ ꯃꯥꯎꯒꯤ ꯂꯣꯜ ꯃꯔꯨ ꯃꯔꯥꯡ ꯍꯨꯟꯕ ꯍꯥꯏꯕꯅꯤ꯫ ꯀꯨꯝꯍꯩ ꯑꯁꯤꯅ ꯂꯥꯛꯄꯗ ꯅꯥꯒꯥ ꯖꯥꯇꯤꯁꯤꯡ ꯑꯃꯁꯨꯡ ꯃꯅꯤꯄꯨꯔꯒꯤ ꯃꯤꯌꯥꯝ ꯂꯥꯛꯂꯤꯕ ꯆꯍꯤ ꯑꯁꯤꯗ ꯅꯨꯡꯉꯥꯏ ꯌꯥꯏꯐꯕ ꯑꯣꯏꯔꯁꯅꯨ ꯍꯥꯏꯔꯤ꯫ ꯀꯨꯝꯁꯤ ꯆꯍꯤꯒꯤ ꯀꯥꯎꯟꯁꯤꯜ ꯑꯣꯐ ꯍꯥꯌꯔ ꯁꯦꯀꯦꯟꯗꯔꯤꯅ ꯂꯧꯕ ꯀ꯭ꯂꯥꯁ 11 ꯑꯃꯁꯨꯡ 12ꯀꯤ ꯄꯔꯤꯈꯥ ꯊꯥꯒꯗꯕ ꯃꯍꯩꯔꯣꯏꯁꯤꯡꯗ ꯊꯋꯥꯏ ꯍꯛꯆꯥꯡ ꯌꯥꯎꯅ ꯅꯤꯡꯊꯤꯅ ꯄꯔꯤꯈꯥ ꯊꯥꯕ ꯉꯝꯅꯕ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯅ ꯌꯥꯏꯐ ꯄꯥꯎꯖꯦꯜ ꯄꯤꯔꯛꯂꯤ꯫ ꯃꯍꯩꯔꯣꯏꯁꯤꯡꯅ ꯃꯁꯥꯗ ꯊꯥꯖꯕ ꯊꯝꯗꯨꯅ ꯑꯀꯤꯕ ꯂꯩꯇꯅ ꯄꯔꯤꯈꯥ ꯊꯥꯅꯕꯁꯨ ꯃꯍꯥꯛꯅ ꯍꯥꯏꯔꯤ꯫ Coordinating Committee on Manipur Integrity, ꯀꯣꯀꯣꯃꯤꯅ ꯍꯥꯏꯔꯤ, ꯚꯥꯔꯠꯀꯤ ꯔꯥꯁꯇ꯭ꯔꯄꯇꯤꯅ ꯃꯅꯤꯄꯨꯔꯗ ꯔꯥꯁꯇ꯭ꯔꯄꯇꯤ ꯁꯥꯁꯟ ꯊꯝꯂꯦ ꯍꯥꯏꯗꯨꯅ ꯒꯦꯖꯦꯠ ꯅꯣꯇꯤꯐꯤꯀꯦꯁꯟ ꯊꯣꯔꯛꯈꯤꯕ ꯍꯥꯏꯕꯁꯤ ꯃꯅꯤꯄꯨꯔ ꯃꯤꯌꯥꯝꯒꯤ ꯑꯣꯏꯅ ꯈ꯭ꯋꯥꯏꯗꯒꯤ ꯂꯥꯏꯕꯛ ꯊꯤꯕꯅꯤ꯫ ꯏꯝꯐꯥꯜꯗ ꯂꯩꯕ ꯀꯣꯀꯣꯃꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯀꯣꯀꯣꯃꯤꯒꯤ ꯋꯥꯉꯥꯡꯂꯣꯏ ꯈꯨꯔꯥꯏꯖꯝ ꯑꯊꯧꯕꯅ ꯍꯥꯏ, ꯚꯥꯔꯠ ꯁꯔꯀꯥꯔꯒꯤ ꯊꯧꯑꯣꯡ ꯑꯁꯤ ꯒꯅꯇꯟꯇ꯭ꯔꯒꯤ ꯃꯥꯌꯣꯛꯇꯅꯤ꯫ ꯃꯍꯥꯛꯅ ꯍꯥꯏ, ꯃꯅꯤꯄꯨꯔ ꯕꯤꯙꯥꯟ ꯁꯚꯥꯒꯤ ꯃꯤꯐꯝ ꯐꯝꯒꯗꯕ ꯅꯣꯡꯃ ꯋꯥꯠꯂꯤꯉꯩꯗ ꯃꯤꯌꯥꯝꯗ ꯀꯔꯤꯒꯨꯝꯕ ꯋꯥꯐꯝ ꯑꯃꯠꯇ ꯈꯪꯍꯜꯂꯝꯗꯅ ꯃꯨꯈ꯭ꯌ ꯃꯟꯇ꯭ꯔꯤ ꯐꯝ ꯊꯥꯗꯣꯛꯈꯤꯕ ꯑꯁꯤ ꯃꯤꯌꯥꯝꯒꯤ ꯒꯅꯇꯟꯇ꯭ꯔꯒꯤ ꯍꯛ ꯃꯠꯄꯒ ꯆꯞ ꯃꯥꯟꯅꯩ꯫ ꯏꯟꯗꯤꯌꯥꯒꯤ ꯄ꯭ꯔꯦꯁꯤꯗꯦꯟꯠꯅ ꯃꯅꯤꯄꯨꯔꯗ ꯄ꯭ꯔꯦꯁꯤꯗꯦꯟꯠ ꯔꯨꯜ ꯏꯝꯄꯣꯁ ꯇꯧꯔꯦ ꯍꯥꯏꯗꯅ ꯒꯦꯖꯦꯠ ꯅꯣꯇꯤꯐꯤꯀꯦꯁꯟ ꯊꯣꯛꯂꯛꯄ ꯑꯁꯤ ꯃꯅꯤꯄꯨꯔ ꯃꯤꯌꯥꯝꯒꯤ ꯑꯣꯏꯅ ꯃꯁꯤ ꯈ꯭ꯋꯥꯏꯗꯒꯤ ꯍꯦꯟꯅ ꯂꯥꯏꯕꯛ ꯊꯤꯕ, ꯑꯗꯨꯒ ꯈ꯭ꯋꯥꯏꯗꯒꯤ ꯑꯟꯗꯦꯃꯣꯀ꯭ꯔꯦꯇꯤꯛ ꯑꯣꯏꯕ ꯑꯗꯨꯒꯨꯝꯂꯕ ꯏꯝꯄꯣꯖꯤꯁꯟ ꯑꯃꯈꯛꯅꯤ ꯍꯥꯏꯅ ꯀꯣꯀꯣꯃꯤꯅ ꯂꯧꯏ꯫ ꯃꯁꯤ ꯑꯟꯗꯦꯃꯣꯀ꯭ꯔꯦꯇꯤꯛ ꯑꯣꯏ ꯍꯥꯏꯖꯕꯒꯤ ꯃꯔꯝꯗꯤ ꯃꯅꯤꯄꯨꯔꯗ ꯍꯧꯖꯤꯛ ꯍꯧꯖꯤꯛ ꯃꯤꯌꯥꯝꯅ ꯚꯣꯠ ꯊꯥꯗꯔꯒ ꯈꯟꯈꯤꯕ ꯃꯤꯍꯨꯠ ꯃꯁꯤꯡ ꯆꯞ ꯆꯥꯅ ꯒꯚꯔꯟꯃꯦꯟꯠ ꯑꯃ ꯁꯦꯝꯅꯅꯕꯒꯤ ꯂꯩꯐꯝ ꯊꯣꯛꯄ ꯃꯁꯤꯡꯗꯨꯗꯒꯤ ꯊꯣꯏꯗꯣꯛ ꯍꯦꯟꯗꯣꯛꯅ ꯃꯁꯤꯡ ꯂꯩꯅ ꯂꯩꯅ ꯁꯔꯀꯥꯔ ꯁꯦꯝꯕ ꯉꯝꯃꯟꯗꯅ ꯂꯩꯈ꯭ꯔꯦ ꯍꯥꯏꯕꯒꯤ ꯅꯃꯥꯗ ꯄ꯭ꯔꯦꯁꯤꯗꯦꯟꯠ ꯔꯨꯜ ꯊꯝꯖꯤꯜꯂꯛꯈꯤꯕ ꯑꯁꯤ ꯃꯤꯌꯥꯝꯒꯤ ꯗꯦꯃꯣꯀ꯭ꯔꯦꯇꯤꯛ ꯔꯥꯏꯠ ꯑꯗꯨꯕꯨ ꯅꯝꯁꯤꯟꯕꯅꯤ ꯍꯥꯏꯗꯅ ꯀꯣꯀꯣꯃꯤꯅ ꯂꯧꯏ꯫ ꯆꯥꯟꯗꯦꯜ ꯖꯤꯂꯥꯒꯤ ꯇꯣꯉꯥꯟ ꯇꯣꯉꯥꯟꯕ ꯃꯐꯝꯁꯤꯡꯗ ꯂꯩꯕ ꯑꯥꯌꯨꯁꯃꯥꯟ ꯑꯔꯣꯒ꯭ꯌ ꯃꯟꯗꯤꯔꯁꯤꯡꯗ ꯍꯛꯁꯦꯜꯒꯤ ꯃꯦꯂꯥ ꯄꯥꯡꯊꯣꯛꯈ꯭ꯔꯦ꯫ ꯃꯦꯂꯥ ꯑꯗꯨ ꯄꯨꯔꯨꯝ ꯇꯝꯄꯥꯛ, ꯎꯅꯥꯄꯥꯠ ꯑꯃꯁꯨꯡ ꯈꯨꯗꯩ ꯈꯨꯅꯧꯗ ꯄꯥꯡꯊꯣꯛꯈꯤ꯫ ꯊꯧꯔꯝ ꯑꯗꯨꯗ ꯍꯦꯜꯊ ꯆꯦꯛꯑꯞ ꯑꯃꯁꯨꯡ ꯅ꯭ꯌꯨꯃꯣꯅꯤꯌꯥ ꯀꯔꯝꯅ ꯉꯥꯛꯊꯣꯛꯀꯗꯒꯦ ꯍꯥꯏꯕꯒꯤ ꯃꯇꯥꯡꯗ ꯃꯤꯌꯥꯝꯕꯨ ꯈꯪꯍꯟꯕꯒꯤ ꯊꯧꯔꯝꯁꯤꯡ ꯄꯥꯡꯊꯣꯛꯈꯤ꯫ ꯔꯤꯝꯁ ꯕ꯭ꯂꯗ ꯕꯦꯡꯛꯇ life Savers Manipur, RDO college of nursing Lamsang, Lions club of Imphal ꯅꯤꯉꯣꯜ ꯑꯃꯁꯨꯡ IRCS Imphal ꯋꯦꯁꯅ ꯁꯤꯟꯗꯨꯅ ꯏ ꯗꯥꯟ ꯇꯧꯕꯒꯤ ꯊꯧꯔꯝ ꯑꯃ ꯉꯁꯤ ꯄꯥꯡꯊꯣꯛꯈ꯭ꯔꯦ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯏꯟꯗꯤꯌꯥꯁ ꯑꯦꯛ ꯏꯁ ꯄꯣꯂꯤꯁꯤ ꯑꯃꯁꯨꯡ ꯊꯥꯏꯂꯦꯟꯁ ꯑꯦꯛ ꯋꯦꯁ ꯄꯣꯂꯤꯁꯤ ꯑꯁꯤ ꯆꯨꯁꯤꯟꯅꯩ, ꯃꯁꯤꯅ ꯂꯩꯕꯥꯛ ꯑꯅꯤꯒꯤ ꯆꯥꯎꯈꯠꯄꯗ ꯍꯦꯟꯅ ꯃꯇꯦꯡ ꯄꯥꯡꯂꯤ꯫ ꯊꯥꯏꯂꯦꯟꯅ ꯁꯤꯟꯗꯨꯅ ꯁꯝꯕꯥꯗ ꯄ꯭ꯔꯣꯒ꯭ꯔꯥꯝꯗ ꯁꯔꯨꯛ ꯌꯥꯔꯗꯨꯅ ꯄ꯭ꯔꯙꯥꯟ ꯃꯟꯇ꯭ꯔꯤꯅ ꯍꯥꯏ, ꯚꯥꯔꯠ ꯑꯃꯁꯨꯡ ꯊꯥꯏꯂꯦꯟꯒꯤ ꯃꯔꯛꯇ ꯆꯍꯤ 2000 ꯍꯦꯜꯂꯕ ꯀꯂꯥ ꯁꯪꯁꯀ꯭ꯔꯤꯇꯤꯒꯤ ꯑꯆꯦꯠꯄ ꯃꯔꯤ ꯂꯩꯅꯩ꯫ ꯃꯍꯥꯛꯅ ꯍꯥꯏ, ꯃꯤꯐꯝ ꯑꯁꯤꯅ ꯂꯩꯕꯥꯛ ꯑꯅꯤꯒꯤ ꯃꯔꯤ ꯍꯦꯟꯅ ꯆꯦꯠꯁꯤꯟꯍꯟꯕꯒꯤ ꯑꯅꯧꯕ ꯄꯟꯗꯨꯞ ꯑꯃꯅꯤ꯫ ꯄ꯭ꯔꯙꯥꯟ ꯃꯟꯇ꯭ꯔꯤꯅ ꯍꯥꯏ, ꯊꯥꯏꯂꯦꯟ ꯑꯁꯤ ꯃꯁꯥꯒꯤ ꯏꯅꯥꯛ ꯈꯨꯟꯕ ꯀꯂꯥ ꯁꯪꯁꯀ꯭ꯔꯤꯇꯤ, ꯏꯇꯤꯍꯥꯁ ꯑꯃꯁꯨꯡ ꯍꯦꯔꯤꯇꯦꯖ ꯂꯩꯖꯕ ꯂꯝꯗꯝ ꯑꯃꯅꯤ꯫ ꯆꯠꯂꯤꯕ ꯆꯍꯤꯆꯥ ꯑꯁꯤ ꯑꯦꯁꯤꯌꯥꯒꯤ ꯆꯍꯤꯆꯥ ꯍꯥꯏꯅꯤ꯫ ꯃꯍꯥꯛꯅ ꯍꯥꯏ, ꯑꯦꯁꯤꯌꯥꯒꯤ ꯆꯍꯤꯆꯥ ꯍꯥꯏꯕꯁꯤ ꯁꯦꯜ ꯊꯨꯝꯒꯤ ꯈꯛꯀꯤ ꯅꯠꯇꯦ, ꯈꯨꯟꯅꯥꯏꯒꯤ ꯑꯣꯏꯕ ꯃꯒꯨꯟ ꯑꯗꯨꯁꯨꯅꯤ꯫ ꯁ꯭ꯔꯤ ꯃꯣꯗꯤꯅ ꯍꯥꯏ, ꯚꯒꯋꯥꯟ ꯕꯨꯙꯅ ꯇꯥꯛꯄꯤꯔꯝꯕꯁꯤꯡ ꯑꯗꯨ ꯉꯁꯤꯒꯤ ꯃꯥꯂꯦꯝ ꯑꯁꯤꯗ ꯁꯥꯟꯇꯤ ꯑꯃꯁꯨꯡ ꯆꯥꯎꯈꯠꯄ ꯄꯨꯔꯛꯅꯕ ꯍꯣꯠꯅꯕꯗ ꯆꯥꯎꯅ ꯃꯇꯦꯡ ꯑꯣꯏꯔꯒꯅꯤ꯫ ꯅꯨꯄꯤꯁꯤꯡꯅ ꯃꯈꯣꯏꯒꯤ ꯃꯪꯂꯥꯟ ꯍꯦꯟꯅ ꯆꯥꯎꯊꯣꯛꯍꯟꯗꯨꯅ ꯃꯈꯣꯏꯒꯤ ꯃꯪꯂꯥꯟ ꯑꯗꯨꯕꯨ ꯃꯪꯐꯥꯎꯅꯅꯕ ꯊꯧꯅꯥ ꯑꯃꯁꯨꯡ ꯄꯥꯡꯒꯜ ꯂꯩꯅ ꯍꯣꯠꯅꯅꯕ ꯔꯥꯁꯇ꯭ꯔꯄꯇꯤ ꯗ꯭ꯔꯧꯄꯗꯤ ꯃꯨꯔꯃꯨꯅ ꯑꯄꯤꯜ ꯇꯧꯔꯤ꯫ ꯕꯦꯡꯒꯂꯨꯔꯨꯗ 10ꯁꯨꯕ ꯏꯟꯇꯔꯅꯦꯁꯅꯦꯜ ꯋꯤꯃꯦꯟꯁ ꯀꯟꯐꯔꯦꯟꯁ ꯍꯧꯗꯣꯛꯂꯗꯨꯅ ꯔꯥꯁꯇ꯭ꯔꯄꯇꯤꯅ ꯍꯥꯏ, ꯅꯨꯄꯤꯁꯤꯡꯅ ꯃꯇꯝ ꯂꯩꯕ ꯈꯤꯕꯤꯛꯇ ꯑꯀꯤ ꯇꯨꯖꯨꯡꯕ ꯌꯥꯎꯔꯣꯏꯗꯕꯅꯤ꯫ ꯃꯈꯣꯏꯒꯤ ꯄꯥꯟꯗꯝ ꯑꯃ ꯊꯝꯕꯒ ꯂꯣꯏꯅꯅ ꯑꯊꯤꯡꯕꯁꯤꯡ ꯊꯨꯒꯥꯏꯗꯨꯅ ꯅꯨꯄꯥ ꯈꯛꯇꯒꯤ ꯑꯣꯏꯕ ꯊꯕꯛꯁꯤꯡꯗꯁꯨ ꯌꯥꯎꯁꯤꯟꯅꯕ ꯍꯣꯠꯅꯒꯗꯕꯅꯤ꯫ ꯔꯥꯁꯇ꯭ꯔꯄꯇꯤꯅ ꯍꯥꯏ, ꯃꯤꯑꯣꯏꯕꯒꯤ ꯃꯒꯨꯟ ꯍꯦꯟꯒꯠꯍꯟꯅꯕ, ꯑꯃꯠꯇ ꯑꯣꯏꯕ ꯑꯃꯁꯨꯡ ꯅꯨꯡꯁꯤ ꯆꯥꯟꯅꯅ ꯂꯩꯅꯕ ꯃꯤꯄꯨꯝ ꯈꯨꯗꯤꯡꯃꯛꯅ ꯍꯦꯟꯅ ꯍꯣꯠꯅꯕꯒꯤ ꯇꯉꯥꯏꯐꯗꯕ ꯂꯩ꯫ ꯅꯨꯄꯤꯁꯤꯡꯗ ꯂꯝ ꯈꯨꯗꯤꯡꯃꯛꯇ ꯃꯥꯡꯖꯤꯜ ꯊꯥꯅ ꯑꯈꯟꯅꯕ ꯍꯩꯊꯣꯏ ꯁꯤꯡꯊꯣꯏꯕꯁꯤꯡ ꯂꯩ ꯍꯥꯏꯔꯗꯨꯅ ꯔꯥꯁꯇ꯭ꯔꯄꯇꯤꯅ ꯍꯥꯏ, ꯃꯥꯂꯦꯝ, ꯁꯃꯥꯖ ꯑꯃꯁꯨꯡ ꯏꯃꯨꯡ ꯃꯅꯨꯡꯒꯤ ꯊꯕꯛ ꯊꯧꯔꯝꯁꯤꯡꯗ ꯁꯔꯨꯛ ꯌꯥꯅꯕ ꯑꯃꯁꯨꯡ ꯃꯥꯡꯖꯤꯜ ꯊꯥꯅ ꯆꯠꯄ ꯉꯝꯅꯕ ꯋꯥꯈꯜ ꯂꯧꯁꯤꯡ ꯊꯣꯛꯅ ꯂꯩꯕ ꯇꯉꯥꯏ ꯐꯗꯦ꯫ ꯍꯧꯖꯤꯛ ꯁꯥꯟꯅꯕꯒꯤ ꯄꯥꯎ ꯈꯥꯉꯦꯝꯕꯝ ꯖꯦꯝꯁꯇꯒꯤ꯫ ꯖꯤꯔꯤꯕꯥꯝꯗ ꯆꯠꯊꯔꯤꯕ ꯑꯍꯥꯟꯕ ꯊꯤꯡꯕꯥꯏꯖꯝ ꯑꯇꯣꯌꯥꯏꯃꯥ memorial open 6-a-side football ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯁꯦꯃꯤ ꯐꯥꯏꯅꯦꯜꯗ YSCHBꯅ ꯏꯆꯦꯜ ꯀ꯭ꯂꯕ ꯗꯨꯏꯕꯣꯡꯕꯨ ꯄꯥꯟꯖꯤꯜ 4-3ꯗ ꯊꯣꯏꯈ꯭ꯔꯦ꯫ ꯑꯅꯤꯁꯨꯕ ꯁꯦꯃꯤ ꯐꯥꯏꯅꯦꯜꯗ YSCHAꯅ SRCK ꯀꯗꯝꯇꯂꯥꯕꯨ ꯄꯥꯟꯖꯤꯜ 1-0ꯗ ꯃꯥꯏꯊꯤꯕ ꯄꯤꯈꯤ꯫ 15ꯁꯨꯕ ꯁꯍꯤꯗ ꯃꯅꯣꯔꯟꯖꯟ ꯁꯤꯡꯍ ꯃꯦꯃꯣꯔꯤꯌꯦꯜ CRPF football tournament 2024-25ꯒꯤ ꯉꯁꯤ ꯁꯥꯟꯅꯈꯤꯕ ꯃꯦꯆꯇ STC ꯁꯂꯥꯝꯅ ꯔꯥꯎꯕꯨ ꯄꯥꯟꯖꯤꯜ 3-0ꯗ ꯊꯣꯏꯈ꯭ꯔꯦ꯫ ꯃꯔꯤꯁꯨꯕ MNCA boys under 14 tournament 2024-25ꯒꯤ ꯉꯁꯤ ꯇꯣꯉꯥꯟ ꯇꯣꯉꯥꯟꯕ ꯒ꯭ꯔꯥꯎꯟꯗ ꯁꯥꯟꯅꯈꯤꯕ ꯃꯦꯆꯁꯤꯡꯗ AKSDO ꯈꯥꯉꯕꯣꯛꯅ KCC ꯀꯣꯡꯕꯕꯨ ꯋꯤꯀꯦꯠ 10ꯗ, KSDO ꯀ꯭ꯌꯥꯝꯒꯩꯅ LCC ꯂꯝꯁꯥꯡꯕꯨ ꯔꯟ 185ꯗ ꯃꯥꯏꯊꯤꯕ ꯄꯤꯈ꯭ꯔꯦ꯫ ꯑꯅꯤꯁꯨꯕ MNCA women under 15 one day trophy 2024-25ꯒꯤ ꯉꯁꯤ ꯁꯥꯟꯅꯈꯤꯕ ꯃꯦꯆꯇ ꯊꯥꯎ ꯊꯥꯡꯃꯩꯕꯟꯅ ꯁꯦꯗꯣ ꯊꯥꯡꯃꯩꯕꯟꯕꯨ ꯔꯟ 106ꯇ ꯊꯣꯏꯈ꯭ꯔꯦ꯫ ꯃꯥꯄꯟꯁꯨꯕ W ꯄ꯭ꯔꯍꯂꯥꯗ ꯑꯃꯁꯨꯡ W Ramanan elite ꯇꯣꯔꯅꯥꯃꯦꯟꯠꯀꯤ ꯉꯁꯤ ꯁꯥꯟꯅꯈꯤꯕ ꯃꯦꯆꯇ PTRC ꯄꯥꯠꯁꯣꯏꯅ ꯇ꯭ꯔꯥꯎ ꯀ꯭ꯋꯥꯀꯩꯊꯦꯜꯕꯨ ꯔꯟ 44ꯗ ꯃꯥꯏꯊꯤꯕ ꯄꯤꯈꯤ꯫ 12ꯁꯨꯕ T20 Manipur veteran cricket tournament 2025ꯒꯤ ꯉꯁꯤ ꯂꯪꯊꯕꯥꯜ ꯄꯕ꯭ꯂꯤꯛ ꯒ꯭ꯔꯥꯎꯟꯗ ꯁꯥꯟꯅꯈꯤꯕ ꯃꯦꯆꯇ BSCA ꯕ꯭ꯔꯍꯃꯄꯨꯔꯅ SNC ꯁꯉꯥꯏꯄ꯭ꯔꯧꯕꯨ ꯔꯟ 32ꯗ ꯃꯥꯏꯊꯤꯕ ꯄꯤꯈ꯭ꯔꯦ꯫ ꯔꯥꯖꯦꯁ꯫ ꯊꯥꯒꯠꯆꯔꯤ ꯖꯦꯝꯁ꯫ ꯑꯔꯣꯏꯕꯗ ꯃꯔꯨꯑꯣꯏꯕ ꯄꯥꯎ꯫ 38ꯁꯨꯕ ꯅꯦꯁꯅꯦꯜ ꯒꯦꯝꯁ ꯉꯁꯤ ꯆꯤꯡ ꯂꯦꯝꯂꯕ ꯊꯧꯔꯝ ꯑꯃꯒ ꯂꯣꯏꯅꯅ ꯎꯠꯇꯔꯥꯈꯟꯗꯒꯤ ꯍꯜꯗ꯭ꯋꯥꯅꯤ ꯏꯟꯇꯔꯅꯦꯁꯅꯦꯜ ꯁ꯭ꯄꯣꯔꯠꯁ ꯀꯝꯄ꯭ꯂꯦꯛꯁꯇ ꯂꯣꯏꯁꯤꯟꯈ꯭ꯔꯦ꯫ ꯒꯦꯝꯁ ꯑꯁꯤꯗ ꯃꯅꯤꯄꯨꯔꯅ ꯁꯅꯥꯒꯤ ꯇꯀꯃꯥꯟ 14 ꯌꯥꯎꯅ ꯄꯨꯟꯅ ꯇꯀꯃꯥꯟ 55 ꯐꯪꯗꯨꯅ ꯃꯦꯗꯜ ꯇꯦꯂꯤꯒꯤ 11ꯁꯨꯕ ꯃꯐꯝꯗ ꯂꯩꯈꯤ꯫ ꯃꯅꯤꯄꯨꯔꯗ ꯅꯥꯒꯥ ꯐꯨꯔꯨꯞꯀꯤ ꯃꯔꯨ ꯃꯔꯥꯡ ꯍꯨꯟꯕꯒꯤ ꯀꯨꯝꯍꯩ ꯂꯨꯏ ꯉꯥꯏꯅꯤ ꯍꯌꯦꯡ ꯁꯦꯅꯥꯄꯇꯤ ꯖꯤꯂꯥꯗ ꯄꯥꯡꯊꯣꯛꯅꯕ ꯁꯦꯝ ꯁꯥꯕ ꯂꯣꯏꯔꯦ꯫ ꯔꯥꯖ꯭ꯌꯄꯥꯜ ꯑꯃꯁꯨꯡ ꯃꯅꯤꯄꯨꯔ ꯕꯤꯙꯥꯟ ꯁꯚꯥꯒꯤ ꯑꯙ꯭ꯌꯛꯁꯅ ꯌꯥꯏꯐ ꯄꯥꯎꯖꯦꯜ ꯄꯤꯔꯛꯂꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯏꯟꯗꯤꯌꯥꯁ ꯑꯦꯛ ꯏꯁ ꯄꯣꯂꯤꯁꯤ ꯑꯃꯁꯨꯡ ꯊꯥꯏꯂꯦꯟꯁ ꯑꯦꯛ ꯋꯦꯁ ꯄꯣꯂꯤꯁꯤꯅ ꯂꯩꯕꯥꯛ ꯑꯅꯤꯒꯤ ꯆꯥꯎꯈꯠꯄꯗ ꯍꯦꯟꯅ ꯃꯇꯦꯡ ꯄꯥꯡꯂꯤ ꯑꯃꯁꯨꯡ ꯅꯨꯄꯤꯁꯤꯡꯅ ꯃꯈꯣꯏꯒꯤ ꯃꯪꯂꯥꯟ ꯍꯦꯟꯅ ꯆꯥꯎꯊꯣꯛꯍꯟꯗꯨꯅ ꯃꯪꯂꯥꯟ ꯑꯗꯨꯕꯨ ꯃꯪꯐꯥꯎꯅꯅꯕ ꯍꯣꯠꯅꯅꯕ ꯔꯥꯁꯇ꯭ꯔꯄꯇꯤ ꯗ꯭ꯔꯧꯄꯗꯤ ꯃꯨꯔꯃꯨꯅ ꯑꯄꯤꯜ ꯇꯧꯔꯤ꯫ ꯄꯥꯎ ꯂꯣꯏꯖꯔꯦ꯫